ꯍꯪꯒꯥꯝꯒꯁꯦ ꯃꯔꯨ ꯀꯣꯛꯑꯦ ꯑꯗꯨ꯫ ꯀꯣꯕꯤ ꯂꯩꯒꯁꯦ ꯁꯥꯠꯂꯦ꯫ ꯑꯗꯣ ꯍꯪꯒꯥꯝꯁꯦ ꯃꯌꯥꯝ ꯆꯪꯗꯅ ꯂꯧꯕꯗꯅꯤ꯫ ꯍꯌꯦꯡ ꯍꯪꯒꯥꯝꯒ ꯂꯣꯀꯦꯜ ꯌꯦꯟ ꯑꯃꯒ ꯅꯪꯅ ꯇꯧꯒꯦ꯫ ꯑꯗꯣ ꯂꯣꯀꯦꯜ ꯌꯦꯟꯗꯣ ꯍꯧꯖꯤꯛ ꯌꯥꯝ ꯉꯟꯅ ꯐꯥꯖꯤꯟꯕꯅꯤ꯫ ꯀꯔꯤꯒꯤꯅꯣ ꯍꯥꯏꯕꯗ ꯐꯥꯖꯤꯟꯗ꯭ꯔꯒꯗꯤ ꯃꯥꯗꯤ ꯃꯀꯣꯟ ꯆꯪꯉꯣ ꯌꯥꯗꯦꯕ꯫ ꯃꯀꯣꯟ ꯆꯪꯉꯣ ꯌꯥꯗꯕꯒꯤ ꯀꯣꯏꯄꯥꯏ ꯄꯥꯏꯌꯦꯕꯀꯣ꯫ ꯑꯗꯨꯗꯨꯅ ꯐꯥꯖꯤꯜꯂꯒ ꯉꯟꯅ ꯊꯝꯕꯅꯤ꯫ ꯁꯤꯗꯤ ꯑꯉꯧꯕꯤꯒꯤ ꯆꯔꯥ ꯂꯧꯒꯦꯅ ꯑꯉꯧꯕꯤ ꯑꯅꯤ ꯊꯝꯕꯅꯦꯍꯦ꯫ ꯁꯤ ꯑꯅꯤ ꯁꯦꯝꯗꯤ ꯐꯖꯔꯝꯃꯦꯍꯦ꯫ ꯅꯪꯅ ꯍꯌꯦꯡ ꯃꯆꯥꯗꯣ ꯀꯣꯛꯍꯜꯂꯒ ꯇꯧꯒꯦ꯫ ꯁꯤ ꯌꯦꯟꯁꯤꯡꯁꯤ ꯆꯪꯉꯣ ꯌꯥꯗꯦꯕ꯫ ꯑꯖꯥꯟ ꯂꯥꯎꯗ꯭ꯔꯤꯉꯩꯗꯒꯤ ꯃꯣꯏ ꯄꯥꯏꯊꯣꯛꯈ꯭ꯔꯗꯕꯅꯤ꯫ ꯑꯗꯨꯅ ꯌꯥꯝꯄꯥ ꯑꯥꯗ ꯃꯇꯣꯛ ꯀꯣꯟꯊꯕꯤꯁꯦ ꯑꯁꯤꯒ ꯍꯧꯃꯤꯟꯅꯕ ꯑꯃ ꯐꯥꯖꯤꯜꯂꯒ ꯃꯀꯣꯟ ꯊꯝꯃꯦ꯫ ꯍꯌꯦꯡ ꯅꯪꯅ ꯇꯧꯒꯦ ꯇꯧꯕꯅꯤꯗ꯫ ꯃꯀꯣꯟ ꯁꯨꯛ ꯌꯥꯝ ꯂꯩꯔꯤꯕꯁꯤ ꯆꯪꯉꯣ ꯌꯥꯕ ꯅꯠꯇꯦ꯫ ꯃꯣꯏ ꯉꯟꯅ ꯄꯥꯏꯊꯣꯛꯈꯤꯅꯉꯥꯏ ꯔꯦꯗꯤꯗ ꯂꯩꯗꯣꯔꯤꯃꯤ꯫ ꯁꯤꯗ ꯂꯩꯔꯦ꯫ ꯍꯌꯦꯡ ꯅꯪꯒꯗꯕꯗꯣ ꯁꯤꯗ ꯐꯥꯖꯤꯜꯂ ꯊꯝꯃꯦ꯫ ꯂꯧꯊꯣꯛꯄ ꯅꯨꯡꯉꯥꯏꯅꯉꯥꯏ ꯍꯥꯏꯅ ꯑꯌꯨꯛꯇ ꯅꯪꯒꯗꯕꯅꯤ꯫ ꯇꯧꯒꯦ ꯈꯪꯒꯅꯤ꯫ ꯁꯨꯛ ꯌꯥꯝ ꯆꯥꯎꯕ ꯃꯀꯣꯟꯁꯤꯡꯁꯤ ꯑꯝꯇ ꯆꯪꯉꯣ ꯌꯥꯗ꯭ꯔꯤꯃꯤ꯫ ꯃꯔꯨꯝ ꯊꯨꯔꯝꯗꯥꯏꯗꯗꯤ ꯑꯁꯤꯗ ꯑꯗꯨꯝ ꯆꯪꯁꯤꯟ ꯆꯪꯁꯤꯜꯂꯒ ꯊꯨꯏꯌꯦ ꯊꯨꯕꯕꯨꯗꯤ꯫ ꯕꯣꯛꯁ ꯂꯥꯡ ꯂꯩꯔꯤꯁꯤꯡꯁꯤꯗ꯫ ꯑꯗꯨꯒ ꯃꯀꯣꯟꯗꯗꯤ ꯂꯩꯌꯨ ꯌꯥꯗꯦꯕ ꯌꯦꯟꯁꯤꯡꯁꯤ꯫ ꯑꯗꯨ ꯅꯪꯈꯤꯅꯦꯅꯔ ꯈꯪꯗꯦ, ꯒ꯭ꯌꯥꯟ ꯇꯥꯗꯦ꯫ ꯑꯗꯨ ꯅꯪꯅ ꯇꯧꯒꯦ꯫ ꯅꯪꯅ ꯇꯧꯒꯗꯕꯅꯦ꯫ ꯅꯈꯣꯏ ꯑꯅꯤ ꯀꯨꯏꯔꯔꯣꯏ꯫ ꯃꯆꯥ ꯀꯣꯛꯄ ꯉꯥꯏꯔꯤꯃꯤꯀꯣ꯫ ꯅꯪꯅ ꯉꯧꯁꯤꯛ ꯉꯧꯕꯤ ꯅꯈꯣꯏ ꯑꯅꯤꯀꯣ꯫ ꯃꯈꯣꯏꯗꯤ ꯊꯥꯗꯣꯛꯄ ꯅꯥꯏꯅꯕ ꯅꯠꯇ꯭ꯔꯦ꯫ ꯁꯨꯝꯕ ꯋꯥ ꯂꯥꯡ ꯎꯀꯥ ꯅꯨꯡꯒꯥ ꯂꯩꯔꯤꯁꯤꯡꯁꯤꯗ ꯇꯣꯡꯗꯅ ꯑꯗꯨꯝ ꯂꯩꯈ꯭ꯔꯕꯅꯤ꯫ ꯁꯤ ꯃꯃꯥꯟꯅꯕꯗꯨꯗꯤ ꯐꯥꯍꯧꯔꯦ꯫ ꯅꯪꯅ ꯇꯧꯒꯦ ꯅꯪ ꯉꯁꯤ꯫ ꯌꯦꯟꯁꯤ, ꯀꯥꯎꯅ ꯌꯦꯟꯁꯤꯗ꯭ꯔꯣꯕ? ꯑꯁꯤꯁꯨ ꯆꯔꯥ ꯂꯧꯗꯣꯏꯅꯤ꯫ ꯀꯥꯎꯅ ꯌꯦꯟ ꯑꯁꯦꯡꯕꯅꯤ꯫ ꯑꯁ, ꯐꯖꯔꯦꯍꯦ꯫ ꯅꯥꯞ ꯅꯥꯞ ꯂꯥꯎꯔꯦꯍꯦ ꯁꯤꯗꯤ꯫ ꯀꯤꯂꯣ 2ꯒ ꯄꯋꯥ ꯇꯥꯏꯌꯦꯅ ꯍꯥꯏꯔꯤ꯫ ꯌꯨꯝꯗ ꯑꯃꯨꯛꯀ ꯆꯦꯛ ꯇꯧꯒꯦ ꯇꯧꯕꯅꯦ꯫ ꯌꯥꯝ ꯅꯪꯅ ꯇꯧꯒꯦ꯫ ꯈꯨꯃꯨꯁꯤ ꯌꯦꯡꯉꯨ꯫ ꯈꯨꯃꯨꯁꯤ ꯌꯦꯡꯉꯨ ꯑꯗꯨ꯫ ꯑꯁꯨꯝ ꯂꯣꯏꯅ ꯌꯣꯟ ꯐꯪꯗꯦ꯫ ꯊꯝꯃꯤꯃꯤ꯫ ꯁꯦ, ꯂꯦꯜꯂꯛꯎꯔꯣꯁꯦ꯫ ꯅꯪꯅ ꯇꯧꯒꯗꯕ꯫ ꯏꯁ, ꯃꯥ ꯂꯣꯏꯁꯦ ꯈꯔ ꯍꯥꯏꯌꯦ꯫ ꯂꯦꯜꯂꯨꯅꯨ, ꯂꯣꯏꯁꯦ ꯍꯥꯏꯌꯦ꯫ ꯅꯪꯅ ꯇꯧꯒꯗꯕꯅꯤ꯫ ꯍꯣꯏ, ꯁꯤꯔꯅꯤꯅꯦ ꯅꯣꯏꯕꯣ꯫ ꯁꯦ, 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 ꯁꯦ꯫ ꯑꯩꯒꯤ ꯂꯣꯀꯦꯜ ꯌꯦꯟꯗꯨꯅꯦ ꯃꯩꯗ ꯇꯧꯕꯅꯦ, ꯃꯩꯗ꯫ ꯑꯃꯁꯤꯅ ꯁꯥꯔꯧꯗꯨꯅꯦ, ꯁꯥꯔꯧ ꯇꯧꯔꯤ ꯇꯨ꯫ ꯁꯤꯁꯤꯅ ꯃꯩꯗ, ꯈꯥꯡ ꯑꯃꯨꯕꯤꯗ, ꯑꯔꯪꯕꯤꯗ ꯇꯧꯕꯗꯣ ꯍꯥꯎꯕ ꯋꯥꯠꯂꯦꯅ ꯑꯃꯨꯕꯤꯗ ꯉꯥꯡꯁꯤꯛ ꯉꯥꯡꯕꯗꯨ ꯅꯪꯅ ꯇꯧꯒꯦꯅ ꯄꯨꯔꯨꯛ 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 ꯍꯧꯗꯣꯡ ꯃꯃꯤꯠ ꯁꯥꯍꯟꯕꯅꯤ ꯍꯧꯖꯤꯛ ꯍꯧꯖꯤꯛꯀꯤ꯫ ꯄ꯭ꯔꯚꯥ, ꯉꯁꯥꯏ ꯀꯤꯂꯣ 2 ꯍꯦꯟꯕꯗꯣ꯫ ꯌꯥꯔꯦ, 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 ꯅꯪꯁꯜꯂꯛꯑꯦ꯫ ꯂꯣꯀꯦꯜ ꯌꯦꯟꯅꯤꯅꯅꯦ, ꯌꯥꯝ ꯍꯥꯎꯔꯅꯤ, ꯅꯪꯅ ꯇꯧꯔꯦ꯫